ꯐ꯭ꯔꯦꯟ ꯃꯌꯥꯝ, ꯁꯤꯒꯤ ꯁꯦꯝꯁꯪ ꯍꯦꯜꯊꯀ ꯒꯨꯒꯜ ꯐꯤꯠꯀꯁꯦ, ꯃꯁꯤꯁꯦ ꯒꯨꯒꯜꯒꯤ ꯐꯤꯠ ꯑꯦꯞꯇꯨꯅꯦꯕꯀꯣ꯫ ꯑꯗꯣ ꯃꯣꯏ ꯑꯅꯤꯁꯦ ꯑꯩꯅ ꯁꯨꯝ ꯃꯁꯤ ꯁꯦꯝꯁꯪꯒꯤ ꯍꯦꯜꯊ ꯍꯥꯏꯁꯦ, ꯃꯁꯤꯗꯤ ꯑꯩꯅ ꯈꯟꯕꯗ ꯂꯥꯜꯂꯦꯅ꯫ ꯃꯥꯁꯦꯀꯣ ꯒꯥꯔꯤ ꯊꯧꯔ ꯆꯠꯂꯁꯨ ꯃꯥꯁꯦ ꯄꯥꯁꯜꯂꯦꯕ꯫ ꯍꯧꯖꯤꯛꯁꯦ 1000, ꯑꯃꯁꯤꯅ 11,300 ꯁꯝꯊꯤꯡ ꯂꯩꯔꯦ꯫ ꯁꯤꯗꯅꯀꯣ 11,334 ꯂꯩꯔꯦ꯫ ꯑꯗꯨꯒ ꯀꯩ ꯃꯁꯤꯗꯅ 12,000 ꯍꯥꯏꯁꯦ, 1000ꯃꯨꯛ ꯈꯦꯠꯅꯩ, 2000 ꯍꯦꯟꯅ ꯈꯦꯠꯅꯕꯁꯨ ꯌꯥꯎꯕꯅꯦ꯫ ꯋꯦꯌꯔ ꯌꯨ ꯁ꯭ꯂꯤꯞ 4:10 ꯑꯦꯟ 7:30꯫ ꯑꯩ ꯁꯤꯗꯁꯨ ꯇꯨꯝꯃꯦ, ꯑꯗꯣ ꯑꯃꯨꯛꯀꯁꯨ ꯇꯨꯝꯃꯨꯔꯒ ꯇꯨꯝꯕꯅꯦꯕ, ꯃꯁꯤ ꯐꯖꯅ ꯇꯨꯝꯃꯦ꯫ ꯑꯗꯣ ꯐ꯭ꯔꯦꯟ ꯃꯌꯥꯝ, ꯃꯁꯤꯒꯤ ꯑꯦꯞꯁꯦ ꯃꯁꯤ ꯑꯣꯏꯅ ꯁꯤꯖꯤꯟꯅꯕꯤꯌꯨ, ꯃꯁꯤꯅ ꯏꯐ ꯐꯕꯅꯦ꯫ ꯑꯩ ꯉꯁꯤ 11,335 ꯆꯠꯂꯦ꯫ ꯃꯤꯅꯤꯠ ꯑꯣꯏꯅꯗꯤ ꯀꯌꯥꯅꯣ? 176 ꯍꯥꯏ, ꯀꯤꯂꯣꯃꯤꯇꯔꯗꯤ 6.87, ꯀꯦꯂꯣꯔꯤꯁ ꯑꯗꯨ ꯕꯔꯟ ꯇꯧꯔꯦꯅ꯫ ꯌꯥꯝ ꯊꯨꯅ ꯆꯠꯂꯒꯗꯤ ꯁꯤꯒꯤ ꯍꯥꯔꯠ ꯄꯣꯏꯟꯁꯦ, ꯑꯩ ꯍꯧꯖꯤꯛ 10ꯗꯅꯦꯕ ꯂꯩꯁꯦꯀꯣ꯫ ꯑꯗꯨ ꯁꯤ ꯀꯌꯥꯝ ꯆꯠꯀꯦꯁꯨ ꯌꯦꯡ ꯌꯥꯕꯅꯦ꯫ ꯅꯝꯁꯤꯜꯂꯒ ꯁ꯭ꯇꯦꯞꯇ ꯆꯪꯉꯒꯀꯣ꯫ ꯑꯗꯣ ꯑꯩ ꯉꯁꯥꯏ 18 ꯃꯤꯅꯤꯠ ꯆꯠꯂꯦ, 3 ꯃꯤꯅꯤꯠ ꯆꯠꯂꯦ, ꯑꯥꯐꯇꯔꯅꯨꯟꯗ ꯐꯅꯌꯥꯝ ꯆꯠꯂꯦ, 19 ꯃꯤꯅꯤꯠ ꯆꯠꯂꯦ, ꯃꯤꯅꯤꯠ 4ꯃꯨꯛ ꯆꯠꯂꯦ꯫ ꯁꯤ ꯃꯌꯥꯝ ꯂꯣꯏ ꯌꯦꯡ ꯌꯥꯕꯅꯦ ꯁꯨꯃꯥꯏꯅ꯫ ꯃꯁꯤꯒꯤ ꯀꯥꯏ ꯀꯥꯏ ꯆꯠꯄꯅꯣ ꯍꯥꯏꯅ ꯂꯣꯏ ꯆꯤꯡꯈꯠꯂꯒ ꯂꯣꯏ ꯌꯦꯡ ꯌꯥꯕꯅꯦꯕ꯫ ꯑꯗꯨ ꯁ꯭ꯇꯦꯞ ꯆꯠꯄ ꯑꯗꯨ ꯍꯧꯖꯤꯛꯇꯁꯨ ꯆꯠꯂꯝꯕꯅꯦ, ꯉꯁꯤꯗꯤ ꯐꯅꯌꯥꯝꯕꯨ ꯆꯠꯂꯦ꯫ 10,000ꯒ ꯆꯠꯂꯗꯤ ꯌꯥꯝ ꯆꯠꯂꯕꯅꯦ ꯑꯩꯒꯤ ꯑꯣꯏꯅꯗꯤ꯫ ꯑꯗꯣ ꯑꯩ ꯉꯁꯤ ꯄꯨꯡ 9 ꯇꯥꯗ ꯉꯥꯏꯔꯤ, ꯉꯁꯤ ꯑꯗꯨꯝ ꯈꯔ ꯑꯗꯨꯝ ꯆꯠꯈꯤꯅꯤꯅ ꯈꯜꯂꯦ꯫ ꯑꯗꯣ ꯐ꯭ꯔꯦꯟ, ꯁꯤ ꯁꯨꯃꯥꯏꯅ ꯁꯨꯝ ꯆꯠꯄꯁꯦ, ꯁꯨꯃꯥꯏꯅ ꯆꯠꯂꯒꯗꯤ ꯍꯛꯆꯥꯡ ꯅꯨꯡꯉꯥꯏ꯫ ꯑꯇꯣꯞꯄ ꯑꯩ ꯍꯧꯖꯤꯛ ꯐꯥꯔꯝꯕꯨꯗꯤ ꯇꯧꯋꯦ, ꯑꯗꯣ ꯐꯥꯔꯝꯗꯁꯨ ꯀꯩꯁꯨ ꯌꯥꯝ ꯊꯕꯛ ꯀꯩꯁꯨ ꯁꯨꯗꯦꯕ, ꯊꯕꯛ ꯂꯩꯇ꯭ꯔꯦꯕꯀꯣ꯫ ꯑꯗꯨꯒ ꯍꯣꯏ, ꯊꯕꯛ ꯌꯥꯝꯅ ꯁꯨꯕ ꯃꯤ, ꯀꯩ, ꯌꯨꯝ ꯁꯥꯕ ꯑꯣꯏꯔꯣ, ꯆꯦꯛ ꯁꯨꯕ ꯑꯣꯏꯔꯣ, ꯑꯗꯒꯤ ꯑꯇꯣꯞꯄ ꯑꯋꯥꯕ ꯊꯕꯛ ꯑꯣꯏꯕꯗꯨꯕꯨꯗꯤ ꯃꯁꯤꯒꯤ ꯑꯦꯞꯁꯦ ꯁꯤꯖꯤꯟꯅꯗ꯭ꯔꯁꯨ ꯌꯥꯏꯀꯣ꯫ ꯑꯗꯣ ꯀꯩꯁꯨ ꯅꯠꯇꯕ ꯁꯨꯝ ꯅꯣꯡꯉꯥꯟꯕ ꯅꯨꯃꯤꯠ ꯇꯥꯕ ꯐꯝ ꯂꯩꯕ ꯑꯌꯥꯝꯕ ꯑꯣꯏꯕ ꯇꯥꯔꯗꯤ ꯁꯨꯝꯕ ꯑꯦꯞ ꯑꯃ ꯁꯤꯖꯤꯟꯅꯕꯁꯤꯁꯨ ꯑꯗꯨꯝ ꯀꯥꯟꯅꯩ꯫ ꯇꯠꯊꯣꯛꯈ꯭ꯔꯦ꯫ ꯑꯗꯣ ꯁꯤꯁꯦ ꯆꯠꯂꯒꯗꯤꯀꯣ, ꯑꯩ ꯉꯁꯤꯁꯦ 5000ꯗ ꯌꯧꯗ ꯉꯥꯏꯔꯤ ꯀ ꯍꯥꯏꯔꯗꯤꯀꯣ, ꯑꯗꯨꯗꯤ ꯌꯥꯝ ꯆꯠꯂꯦꯅꯀꯣ꯫ ꯉꯔꯥꯡꯗꯤ ꯌꯥꯝ ꯆꯠꯂꯝꯗꯧ ꯃꯥꯟꯗꯦ꯫ ꯉꯔꯥꯡꯒꯤ ꯌꯦꯡꯁꯤꯅ꯫ ꯁ꯭ꯋꯥꯏꯗ ꯉꯔꯥꯡꯁꯦ ꯀꯌꯥꯅꯣ ꯑꯩ ꯆꯠꯂꯤꯁꯦ? 8259 ꯆꯠꯂꯦ꯫ ꯅꯍꯥꯟꯗꯤ ꯌꯥꯝ ꯆꯠꯂꯝꯗꯦꯅꯦ꯫ ꯅꯍꯥꯟ ꯃꯊꯪꯁꯨ 8000, ꯇꯥꯡ 4ꯗ 7700, ꯇꯥꯡ 3ꯁꯦ ꯌꯥꯝ ꯆꯠꯂꯝꯗ꯭ꯔꯦ, 46 ꯈꯛꯇꯪ ꯆꯠꯂꯦ, 4600꯫ ꯐꯦꯕ꯭ꯔꯨꯋꯥꯔꯤ 2ꯗꯗꯤ ꯀꯩꯅꯣ ꯆꯠꯂꯦ, ꯐꯦꯕ꯭ꯔꯨꯋꯥꯔꯤ 1ꯗ ꯌꯥꯝ ꯆꯠꯂꯝꯃꯦ꯫ ꯑꯗꯣ ꯁꯤ ꯈꯔ ꯋꯥꯠꯂꯤ, ꯍꯥꯏꯗꯤ ꯑꯗꯨꯝ ꯆꯠꯁꯜꯂꯦꯕ ꯑꯩ꯫ ꯇꯨꯝꯕꯁꯨ ꯅꯨꯡꯉꯥꯏ ꯑꯗꯨ ꯑꯣꯏꯇꯥꯔꯗꯤꯀꯣ꯫ ꯑꯗꯣ ꯍꯛꯆꯥꯡꯁꯦ ꯑꯩꯈꯣꯏꯅ ꯊꯕꯛ ꯁꯨꯗꯕ, ꯑꯗꯨꯝ ꯌꯨꯝꯗ ꯐꯝꯃꯒ ꯂꯩꯒꯟꯕ ꯈꯣꯠꯄ ꯑꯣꯏꯇꯥꯔꯗꯤ ꯃꯁꯤ ꯆꯠꯄꯁꯦ ꯌꯥꯝ ꯅꯨꯡꯉꯥꯏꯕꯅꯦ꯫ ꯑꯩꯗꯤ ꯁꯨꯝ ꯆꯠꯄꯅꯤꯅ ꯆꯠꯇ꯭ꯔꯒꯗꯤ ꯍꯛꯆꯥꯡꯁꯨ ꯅꯨꯡꯉꯥꯏꯇꯦꯕꯀꯣ꯫ ꯑꯗꯨꯅ ꯑꯗꯨꯝ ꯆꯠꯂꯦ ꯑꯩꯗꯤ꯫ ꯇꯨꯝꯕꯁꯨ ꯅꯨꯡꯉꯥꯏ꯫ 13,000 ꯆꯠꯄꯒ ꯌꯥꯎꯔꯦ ꯖꯅꯋꯥꯔꯤ 22꯫ 12,000, 8,000꯫ ꯖꯅꯋꯥꯔꯤ 1, 2, 3 ꯑꯗꯨꯋꯥꯏꯗꯗꯤ ꯌꯥꯝ ꯆꯠꯄꯅꯦ꯫ ꯑꯗꯣ ꯖꯅꯋꯥꯔꯤ 4ꯗ ꯑꯩꯈꯣꯏ ꯊꯥꯏꯅ ꯑꯁꯤꯒꯤ ꯅꯔꯦꯟꯗ꯭ꯔ ꯃꯣꯗꯤ ꯂꯥꯛꯑꯝꯕꯩꯗꯣ ꯑꯗꯨꯒꯤꯗꯨꯅꯦ, 18,000ꯒ ꯆꯠꯄ ꯌꯥꯎꯔꯤꯁꯦ꯫ 13,000, 10,000, 31ꯗ 9,000 ꯀꯩꯅꯣ꯫ ꯑꯇꯣꯞꯄꯗꯤ ꯆꯠꯇ꯭ꯔꯦ꯫ ꯑꯗꯣ ꯁꯤ ꯌꯦꯡꯕꯁꯦ ꯌꯥꯝ ꯅꯨꯡꯉꯥꯏ꯫ ꯌꯥꯝ ꯊꯨ ꯆꯠꯂꯒꯗꯤ ꯃꯁꯤꯒꯤ 10 ꯂꯩꯁꯦ, ꯍꯥꯔꯠ ꯄꯣꯏꯟꯁꯨ ꯌꯦꯡ ꯌꯥꯕꯅꯦ꯫ ꯍꯥꯔꯠ ꯄꯣꯏꯟ 26 ꯁꯨꯕ ꯑꯃ ꯌꯥꯎꯔꯦ꯫ ꯁꯤ ꯅꯨꯃꯤꯠꯁꯦ ꯌꯥꯝ ꯊꯨ ꯆꯠꯄꯩꯅꯦ꯫ ꯑꯗꯣ ꯃꯁꯤ ꯑꯦꯞꯁꯤꯅ ꯏꯐ ꯐꯕꯅꯦ ꯐ꯭ꯔꯦꯟꯁ꯫ ꯁꯤ ꯒꯨꯒꯜꯒꯤ ꯐꯤꯠ ꯀꯧꯕꯅꯤꯀꯣ꯫ ꯑꯗꯨꯒ ꯃꯁꯤꯒꯤꯗꯤ ꯂꯥꯜꯂꯦꯕ, ꯁꯦꯝꯁꯪꯒꯤ ꯑꯣꯏꯅ꯫ ꯑꯇꯣꯞꯄ ꯐꯣꯟꯗꯁꯨ ꯑꯗꯨꯝ ꯌꯥꯎꯔꯝꯒꯅꯤ꯫ ꯑꯗꯣ ꯃꯁꯤꯁꯦ ꯀꯥꯟꯅꯩꯌꯦꯅ ꯈꯜꯂꯤ꯫ ꯒꯨꯒꯜ ꯐꯤꯠ ꯑꯅ ꯌꯥꯎꯔꯝꯒꯅꯤ ꯁ꯭ꯋꯥꯏꯗ꯫ ꯀꯥꯏ ꯆꯠꯈ꯭ꯔꯦ? ꯑꯦꯞꯇꯣ ꯀꯥꯏ ꯆꯠꯈ꯭ꯔꯦ? ꯑꯗꯣ ꯁꯤꯗꯒꯤ ꯐꯤꯠꯁꯦ ꯁꯤꯁꯤꯅꯦꯕ꯫ ꯃꯁꯤꯁꯦ ꯑꯗꯨꯝ ꯗꯥꯎꯟꯂꯣꯗ ꯇꯧꯕꯤꯔꯒꯅꯦ ꯍꯥꯞꯄꯤꯕ ꯌꯥꯏ꯫ ꯌꯥꯝ ꯅꯨꯡꯉꯥꯏꯕꯅꯤ ꯐ꯭ꯔꯦꯟ꯫ ꯑꯣꯀꯦ ꯐ꯭ꯔꯦꯟ, ꯂꯣꯏꯁꯤꯟꯖꯔꯒꯦ꯫